ꯑꯦ, ꯃꯣꯏꯅꯥꯁꯨ ꯃꯉꯥꯒꯤꯅꯦ꯫ ꯍꯔꯦ ꯀ꯭ꯔꯤꯁꯅ꯫ ꯑꯦ, ꯃꯕꯣꯛ ꯌꯥꯝꯕ ꯀꯥꯟꯅꯩ ꯍꯥꯏꯗꯣ ꯈꯪꯉꯦ꯫ ꯊꯛꯎꯁꯦ, ꯊꯛꯎꯁꯦ, ꯊꯛꯎꯁꯦ꯫ Hello guys, welcome to our new vlog. ꯑꯩꯈꯣꯏꯒꯤ ꯑꯁꯤꯒꯤ ꯕ꯭ꯂꯣꯒꯁꯦ ꯈꯤꯇꯪ ꯌꯨꯅꯤꯛ ꯑꯣꯏꯅ ꯇꯧꯒꯅꯤ꯫ ꯑꯩꯈꯣꯏꯒꯤ ꯏꯃꯥꯟꯙꯧꯒꯤ ꯃꯥꯒꯤ ꯃꯃꯧ ꯅꯨꯄꯤꯒꯤ ꯑꯩꯈꯣꯏꯒꯤ ꯊꯥ ꯂꯦꯞꯄꯒꯤ ꯆꯥꯛ ꯄꯤꯖꯕꯒꯤ ꯂꯥꯛꯏ ꯑꯩꯈꯣꯏ ꯏꯃꯥꯔꯣꯟꯒꯤ꯫ ꯑꯗ ꯑꯩꯈꯣꯏ ꯐꯅ ꯀꯨꯏꯅꯅꯤ, ꯑꯩꯈꯣꯏ ꯐꯅ ꯀꯨꯏꯅ ꯃꯈꯥꯗ ꯑꯩꯈꯣꯏ ꯏꯃꯥ ꯍꯣꯏ ꯃꯆꯤꯟ ꯃꯅꯥꯎꯅꯦ ꯀꯩꯅꯦ ꯑꯩꯈꯣꯏ ꯃꯌꯥꯝ ꯍꯨꯛꯅ ꯑꯩꯈꯣꯏ ꯒꯣꯜꯕꯥꯔꯤꯗ ꯂꯥꯛꯏ꯫ ꯒꯣꯜꯕꯥꯔꯤꯅ ꯁꯤꯂꯦꯠ ꯁꯤꯇꯤꯗꯒꯤ 75 ꯔꯣꯝ ꯀꯤꯂꯣꯃꯤꯇꯔ ꯊꯥꯞꯄꯤ꯫ ꯑꯩꯈꯣꯏ ꯉꯁꯤ ꯂꯥꯛꯄꯁꯨ ꯈꯔ ꯊꯦꯡꯉꯦ꯫ ꯑꯗꯨꯅ ꯃꯌꯥꯝꯗ ꯑꯩꯈꯣꯏ ꯕꯪꯒ꯭ꯂꯥꯗꯦꯁꯇ ꯆꯥꯛ ꯄꯤꯖꯕ ꯀꯃꯥꯏꯅ ꯇꯧꯔꯤ ꯑꯗꯨ ꯃꯌꯥꯝꯗ ꯎꯠꯄꯤꯒꯅꯤ꯫ ꯑꯩꯈꯣꯏꯒꯤ ꯚꯤꯗꯤꯑꯣꯁꯦ ꯌꯦꯡꯕꯤꯌꯨ꯫ ꯄꯤꯖꯒꯦ꯫ ꯂꯥꯛꯑꯣ, ꯑꯩꯈꯣꯏ ꯏꯃꯥꯟꯙꯧ ꯍꯣꯏ ꯌꯨꯝꯗ ꯆꯠꯁꯤ꯫ ꯂꯥꯛꯑꯦ ꯑꯗꯨ ꯑꯩꯈꯣꯏꯒꯤ꯫ ꯅꯣꯏꯗ ꯀꯥꯞꯄꯤꯅꯦ, ꯑꯩꯕꯨꯗꯤ ꯀꯥꯞꯄꯤꯗꯦ꯫ ꯀꯥꯞꯄꯦꯅ, ꯑꯦ, ꯍꯧꯖꯤꯛꯇ ꯂꯥꯛꯏꯌꯦ꯫ ꯂꯧꯗꯣꯏꯕꯣ? ꯃꯥꯜ ꯃꯌꯥꯝꯁꯦ꯫ ꯈꯔ ꯂꯣꯏꯒ ꯂꯣꯏꯔꯦ ꯄꯤꯒꯦ꯫ ꯏꯆꯦꯅ ꯁꯨꯂꯨꯄꯤꯅꯅꯦ, ꯃꯃꯥꯡꯗꯧꯅ ꯃꯕꯣꯛꯅ, ꯃꯕꯣꯛ ꯌꯥꯏꯃꯅ ꯕ꯭ꯔꯥꯁ ꯄꯤ ꯍꯥꯏꯅꯅꯦ, ꯐꯦꯡꯉ ꯂꯣꯏꯔꯦ꯫ ꯕ꯭ꯔꯥꯁ ꯂꯧ ꯄꯨꯊꯣꯛꯑꯒ ꯐꯦꯡꯕꯤꯅꯤ꯫ ꯕ꯭ꯔꯥꯁ ꯄꯤꯔ ꯑꯩꯅ ꯐꯦꯡꯉ ꯂꯥꯛꯑꯦ ꯍꯧꯖꯤꯛ꯫ ꯃꯌꯥꯒꯗꯣ ꯉꯧꯔꯛꯑꯅꯤ꯫ ꯌꯦꯡꯁꯦ꯫ ꯑꯦ, ꯃꯕꯣꯛ ꯌꯥꯝꯕ ꯀꯥꯟꯅꯩ ꯍꯥꯏꯗꯣ ꯀꯦꯕꯤ꯫ ꯐꯖꯕꯅ ꯂꯣꯏꯔꯦ꯫ ꯏꯁ, ꯂꯣꯏꯔꯦ꯫ ꯑꯩꯗꯤ ꯀꯩꯅꯣ ꯑꯃꯒ ꯋꯥꯠꯍꯧꯔꯤ ꯍꯥꯏꯗꯣ꯫ ꯑꯝꯇ ꯍꯧꯅꯤ꯫ ꯀꯔꯤ ꯅꯪꯒꯤ ꯂꯩꯇꯔꯦ? ꯍꯣꯏ, ꯑꯩꯒꯤ ꯄꯣꯠ ꯑꯃ ꯋꯥꯠꯍꯧꯔꯤ ꯍꯥꯏ꯫ ꯈꯤꯇ ꯍꯧꯅꯤ꯫ ꯂꯣꯏꯔꯦꯍꯦ, ꯑꯥꯔꯣꯁꯤꯒꯤ ꯃꯀꯣꯛꯁꯤꯗ ꯕꯦꯜꯇꯒꯤ, ꯀ꯭ꯂꯤꯞꯇꯒꯤ꯫ ꯐꯖꯕ꯭ꯔꯥ, ꯁꯅꯥ? ꯐꯖꯕ꯭ꯔꯥ ꯍꯥꯏꯌꯣ, ꯐꯖꯕ꯭ꯔꯥ? ꯑꯗꯨꯅ ꯑꯃꯨꯛꯁꯦ꯫ ꯍꯥ? ꯇꯜꯂꯦ꯫ ꯔꯥꯖꯣ, ꯅꯪ ꯖꯣꯜ ꯆꯧꯀꯤ ꯄꯤꯔꯛꯑꯣꯔꯣ? ꯌꯥꯏꯗ, ꯌꯥꯅꯤ, ꯐꯝꯃꯨꯗ꯫ ꯑꯩ ꯑꯗꯨꯝ ꯐꯥꯟꯗꯣ ꯑꯃ ꯄꯥꯏ ꯑꯗꯨꯝ ꯆꯠꯂꯝꯃꯦ, ꯀꯩꯅꯣ? ꯔꯤꯌꯦꯜꯃꯤ ꯅꯥꯔꯖꯣ꯫ ꯆꯥꯕ ꯌꯥꯏꯗ꯫ ꯏꯁꯤꯡ ꯊꯛꯅꯕ ꯕꯣꯜꯁꯦ ꯑꯩꯗꯤ ꯃꯃꯥꯏꯗꯩ ꯆꯥꯎꯋꯦ꯫ ꯊꯛꯑꯣꯁꯦ, ꯊꯛꯑꯣꯁꯦ, ꯊꯛꯑꯣꯁꯦ꯫ ꯑꯩ ꯃꯃꯥꯏꯗꯩ ꯆꯥꯎꯋꯦ꯫ ꯀꯨꯠ ꯂꯥꯎ ꯆꯥꯎꯍꯜꯂꯨꯅꯦ, ꯌꯥꯗꯔꯦ꯫ ꯕꯣꯔꯣꯏꯇꯣꯂꯤ ꯀꯗꯥꯏꯗ? ꯍꯣꯏ, ꯕꯤꯁꯥꯜ꯫ ꯍꯣꯏ, ꯍꯣꯏ꯫ ꯃꯣꯏ ꯍꯣꯏ ꯃꯣꯏꯁꯦꯅꯦ ꯄꯨꯈ꯭ꯔꯤꯗꯒ ꯇꯥꯈ꯭ꯔꯗꯤ ꯑꯩꯅ ꯑꯇꯣꯞꯄꯒ ꯄꯨꯟꯕꯤꯔꯒ ꯐꯤ ꯊꯥ ꯁꯦꯝꯕꯤꯔꯤꯕ꯫ ꯍꯩꯅꯤꯡꯖꯣꯝꯕꯨ ꯄꯥꯜꯂꯤꯕꯣ ꯅꯪ ꯍꯦꯛꯏꯗꯣ? ꯍꯩꯅꯤꯡꯖꯣꯝ ꯅꯠꯇꯦ ꯍꯦꯛꯏꯁꯦ, ꯎꯔꯤ ꯍꯦꯛꯏꯃꯤ꯫ ꯐꯖꯈꯔꯦ ꯅꯁꯛꯇꯣ ꯐꯖꯕꯅ꯫ ꯑꯣꯏ, ꯅꯪꯅ ꯀꯗꯥꯏꯗꯩ ꯊꯣꯛꯂꯛꯏꯅꯣ? ꯇꯥꯡꯅ ꯈꯦꯠꯂꯗꯤ ꯀꯩꯗꯧꯅꯤ? ꯀꯩꯅꯣ ꯉꯁꯤꯗꯤ ꯁꯅꯥ ꯂꯩꯕ ꯂꯥꯛꯏꯕꯣ? ꯁꯅꯥ ꯐꯖ ꯐꯖ ꯄꯨꯔꯛꯏ ꯑꯣꯕꯒꯤ꯫ ꯑꯩꯈꯣꯏ ꯆꯥꯛ ꯆꯥꯅ ꯂꯣꯏꯔꯦ꯫ ꯆꯥꯛꯆꯥ ꯂꯣꯏꯅ ꯅꯍꯥꯛ ꯄꯣꯊꯥꯕ ꯑꯣꯏꯅ ꯅꯍꯥꯛꯇꯪ ꯒ꯭ꯋꯥꯜꯕꯥꯔꯤ ꯀꯣꯏꯊꯣꯛꯄꯒꯤ ꯊꯣꯛꯂꯛꯏ꯫ ꯑꯗꯨꯒ ꯃꯌꯥꯝꯗ ꯁꯨꯝ ꯒ꯭ꯋꯥꯜꯕꯥꯔꯤ ꯌꯥꯝꯅꯕꯨꯗꯤ ꯆꯥꯎꯗꯦ, ꯌꯨꯝ ꯈꯔ ꯈꯛꯇꯅꯤ, ꯌꯨꯝ ꯈꯔ ꯈꯛ, ꯑꯗꯨꯒ ꯑꯩꯈꯣꯏ ꯌꯨꯝ ꯑꯃꯗ ꯆꯠꯂꯤ꯫ ꯁꯣ ꯃꯌꯥꯝ ꯑꯩꯈꯣꯏꯒꯤ ꯒ꯭ꯋꯥꯜꯕꯥꯔꯤ ꯀꯃꯥꯏꯅ ꯇꯧꯔꯤ ꯌꯦꯡꯍꯟꯕꯤꯒꯦ ꯃꯌꯥꯝꯗ꯫ ꯆꯂꯣ, ꯆꯂꯣ꯫ ꯃꯣꯏꯅ ꯑꯁꯦꯡꯕ ꯉꯥꯡꯉꯤꯅꯦ꯫ ꯃꯣꯏꯅ꯫ ꯍꯔꯦ ꯀ꯭ꯔꯤꯁꯅ꯫ ꯍꯔꯦ ꯀ꯭ꯔꯤꯁꯅ꯫ ꯍꯔꯦ ꯔꯥꯃ꯫ ꯍꯔꯦ ꯔꯥꯃ꯫ ꯍꯥꯏꯔꯣ꯫ ꯃꯣꯏꯅ꯫ ꯃꯌꯥꯡꯅ ꯇꯥꯍꯧꯔꯤꯗꯣ꯫ ꯑꯣꯏꯂꯪꯒꯅꯨ꯫ ꯃꯣꯏꯅ꯫ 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 ꯃꯃꯥꯡꯂꯣꯝꯗ ꯑꯃꯨꯛ꯫ ꯍꯥꯏꯔꯣ, ꯍꯥꯏꯔꯣ, ꯍꯔꯦ ꯀ꯭ꯔꯤꯁꯅ ꯍꯥꯏꯔꯣ ꯆꯪꯒꯦ꯫ ꯃꯣꯏꯅ꯫ ꯃꯣꯏꯅ꯫ ꯍꯥꯏꯔꯣ, ꯍꯔꯦ ꯀ꯭ꯔꯤꯁꯅ ꯍꯥꯏꯔꯣ꯫ ꯃꯣꯏꯅ꯫ ꯀꯩ ꯍꯥꯏꯕ? ꯅꯣꯏ ꯃꯣꯏꯅꯥꯁꯦ ꯃꯆꯥꯒ ꯄꯣꯛꯇꯔꯣ? ꯑꯃ ꯑꯁꯤ ꯃꯃꯥꯡꯗ ꯂꯥꯕ ꯑꯃ ꯂꯩꯔꯝꯃꯤ꯫ ꯄꯣꯠ ꯑꯍꯥꯎꯕ ꯃꯥꯅ ꯆꯥꯅꯤꯡꯕꯗꯨ ꯄꯤꯗ꯭ꯔꯕ ꯂꯣꯏꯅ ꯂꯪꯊꯣꯛꯈꯤꯗꯣꯏ꯫ ꯀꯔꯤ ꯍꯤꯟꯖꯥꯡ ꯊꯣꯡꯉꯤꯒꯦ? ꯑꯩꯈꯣꯏ ꯈꯔ ꯆꯥꯒꯦꯅ ꯅꯪ ꯍꯤꯟꯖꯥꯡꯗꯣ꯫ ꯃꯃꯥꯡꯗ ꯍꯣꯔꯣꯁꯨ ꯂꯩꯔꯦ꯫ ꯁꯖꯤꯛ ꯄꯤꯖꯧ, ꯁꯖꯤꯛ꯫ ꯆꯥꯕꯔꯣ, ꯔꯣꯅꯣ? ꯑꯩꯈꯣꯏ ꯆꯠꯂꯦ꯫ ꯑꯁꯣꯝꯗ ꯐꯧ ꯐꯧꯅꯔꯤ꯫ ꯑꯩꯈꯣꯏ ꯈꯨꯔꯒꯨ ꯆꯦꯡꯅ ꯂꯣꯏꯗꯅ ꯆꯠꯂꯦ꯫ ꯁꯤꯗ ꯑꯉꯥꯡ ꯃꯆꯥ ꯑꯃ ꯆꯥꯛ ꯊꯣꯡꯕꯤ ꯁꯥꯟꯅꯔꯤ꯫ ꯇꯣꯃꯦꯇꯣ ꯄꯥꯝꯕꯤ ꯂꯩꯔꯦ, ꯎꯔꯤ ꯄꯥꯝꯕꯤ ꯈꯔ ꯀ꯭ꯂꯤꯌꯥꯔ ꯑꯣꯏꯗꯔꯦ꯫ ꯍꯥꯎꯕꯔꯣ? ꯅꯨꯡꯉꯥꯏꯕꯔꯣ? ꯀꯩ ꯍꯥꯎꯔꯤꯅꯣ? ꯀꯩ ꯆꯥꯔꯛꯏꯅꯣ ꯅꯣꯏ? ꯕꯣꯔꯣꯏ, ꯕꯣꯔꯣꯏ, ꯕꯣꯔꯣꯏ꯫ ꯆꯥꯒꯦꯔꯣ? ꯀꯥꯏꯗꯩ ꯕꯣꯔꯣꯏ? ꯍꯦꯜꯂꯣ꯫ ꯑꯩꯈꯣꯏ ꯒꯣꯜꯕꯥꯔꯤꯒꯤ ꯌꯨꯝ ꯑꯃ ꯆꯠꯂꯨꯔꯦ꯫ ꯑꯗꯨꯒ ꯐꯤ ꯁꯥꯕꯤ ꯏꯆꯦ ꯑꯃꯈꯛꯇꯒꯤ ꯐꯤꯁꯨ ꯄꯣꯔꯛꯑꯦ, ꯏꯅꯐꯤ꯫ ꯑꯗꯣ ꯑꯩꯈꯣꯏ ꯂꯣꯏꯗꯅ ꯍꯧꯖꯤꯛ ꯁꯦꯂꯦꯠꯇꯒꯤ ꯀꯦꯛ ꯄꯣꯔꯛꯏ꯫ ꯑꯩꯈꯣꯏ ꯃꯌꯥꯝ ꯄꯨꯜꯂꯗꯅ ꯀꯦꯛ ꯀꯛꯅ ꯈꯤꯇꯪ ꯏꯟꯖꯣꯏ ꯇꯧꯅꯤ꯫ ꯑꯗꯨꯏ ꯃꯈꯥꯗ ꯈꯤꯇꯪ ꯉꯥꯏꯍꯥꯛ ꯀꯣꯏꯔ ꯈꯣꯠꯂꯒ, ꯉꯥꯏꯍꯥꯛ ꯄꯣꯊꯥꯔꯒ ꯁꯦꯂꯦꯠꯇ ꯕꯦꯛ ꯇꯧꯔꯅꯤ꯫ ꯑꯗꯨ ꯃꯌꯥꯝ ꯑꯩꯈꯣꯏꯒꯤ ꯚꯤꯗꯤꯑꯣ ꯑꯇꯣꯞꯄꯁꯤꯡꯗ ꯌꯦꯡꯕꯤꯌꯨ꯫ ꯁꯣꯕꯤ ꯅꯝꯁꯦ ꯍꯥꯏꯕꯔꯣ ꯀꯩꯅꯣ? ꯁꯤꯗꯤ ꯌꯦꯡꯉꯣ꯫ ꯁꯦ, ꯁꯨꯔꯕꯣ? ꯃꯥꯃꯨꯅꯤ ꯇꯥꯆꯧꯒꯤ ꯃꯅꯥꯛꯇ ꯆꯠꯂꯣ꯫ ꯑꯗꯨꯗꯤ ꯎꯅꯔꯦ, ꯁꯣꯝꯗ ꯂꯥꯛꯑꯣ, ꯕꯤꯁꯥꯜ ꯃꯅꯥꯛꯇ꯫ ꯑꯩꯌꯥ, ꯐꯖꯔꯦ꯫ ꯂꯥꯛꯑꯣ, ꯁꯤ ꯑꯩꯈꯣꯏ ꯍꯅꯨꯕꯤꯁꯤꯡ ꯅꯝꯃꯁꯤ ꯂꯥꯛꯑꯣ꯫ ꯎꯒꯤꯅꯤ ꯍꯥꯏꯕ ꯇꯟꯖꯔꯦ ꯅꯪꯁꯦ꯫ ꯅꯪꯁꯨ ꯉꯥꯏꯍꯥꯛꯇꯪ ꯅꯣꯛꯇꯔꯒ ꯂꯣꯏꯔꯦꯅ꯫ ꯂꯣꯏꯔꯦ, ꯏꯆꯦ, ꯏꯆꯦꯗꯤ ꯂꯣꯏꯔꯦ꯫ ꯑꯩ ꯆꯠꯈꯣꯅ꯫ ꯑꯗꯣꯝꯗ ꯑꯃꯨꯛ ꯌꯦꯡꯉꯤꯁꯤ꯫ ꯌꯦꯡꯉꯣ, ꯅꯣꯛꯐꯦꯠ ꯇꯧꯔꯣ꯫ ꯑꯣ, ꯁꯣꯝꯗ ꯚꯤꯗꯤꯑꯣ ꯌꯦꯡꯉꯣ꯫ ꯁꯣꯝꯗ ꯌꯦꯡꯉꯣꯅꯦ꯫ ꯚꯤꯗꯤꯑꯣ, ꯑꯗꯣ ꯃꯣꯅꯥ ꯏꯐ ꯐꯖꯩ, ꯃꯥ ꯐꯖꯩ꯫ ꯁꯤ ꯊꯣꯡ ꯆꯜꯂꯣ꯫ ꯏꯆꯦ꯫ ꯀꯦꯃꯦꯔꯥꯃꯦꯟꯁꯤꯗꯤ ꯀꯅꯥꯁꯨ ꯅꯝꯕꯤꯗꯦꯅꯦ꯫ ꯀꯥꯏ, ꯀꯥꯏ ꯏꯜꯂꯣ, ꯀꯥꯏ ꯏꯜꯂꯣ, ꯀꯥꯏ ꯅꯣ꯫ ꯈꯤꯇꯪ, ꯈꯤꯇꯪ, ꯈꯤꯇꯪ꯫ ꯑꯅꯤꯁꯤꯒꯗꯤ ꯅꯣꯏ ꯑꯏꯟꯕ ꯑꯃꯗ ꯏꯟꯅ ꯑꯗꯨꯝ, ꯑꯣ꯫ ꯁꯦ, ꯑꯉꯥꯡ ꯃꯆꯥ ꯍꯤꯟꯗ ꯏꯟꯕꯤꯔꯣ꯫ ꯉꯁꯤ ꯀꯅꯥꯒꯤ ꯕꯥꯔꯗꯦꯅꯣ ꯚꯥꯕꯃꯦꯟꯒ ꯇꯥꯗꯔꯦ꯫ ꯄꯨꯝꯅꯃꯛꯅ ꯄꯨꯝꯅꯃꯛꯄꯨ ꯀꯦꯛ ꯄꯤꯖꯔꯤ꯫ ꯇꯥꯆꯧꯒꯤ ꯕꯥꯔꯗꯦꯅꯤ꯫ ꯇꯥꯆꯧꯒꯤ ꯕꯥꯔꯗꯦ꯫ ꯑꯩꯅ ꯍꯪꯉꯤꯃꯤ, ꯇꯥꯆꯧ ꯂꯩꯕꯔꯥꯅ ꯑꯗꯨꯅ꯫ ꯇꯥꯆꯧꯗꯅꯦ, ꯃꯣꯕꯥꯏꯜꯗ ꯏꯟꯒꯔꯣ꯫ ꯀꯧ, ꯏꯉꯥꯡ ꯏꯉꯦꯟꯕꯤꯔꯣ, ꯏꯉꯥꯡ ꯏꯉꯦꯟꯕꯤꯔꯣ꯫ ꯅꯣꯏ ꯃꯌꯥꯝꯁꯦ ꯑꯉꯥꯟꯕꯁꯤꯒ ꯃꯇꯨꯡ ꯂꯣꯏꯅ꯫ ꯑꯣꯏ, ꯀꯦꯃꯦꯔꯥꯃꯦꯟ! ꯑꯣꯏ, ꯔꯣꯡꯗꯤ ꯅꯝꯕꯤꯌꯨꯗꯨ꯫ ꯑꯃꯨꯛꯀꯁꯨ ꯄꯤꯖꯧ, ꯌꯥꯍꯧꯗꯔꯦ꯫ ꯁꯦ, ꯁꯣꯝꯒꯤ ꯅꯝꯃꯣ, ꯑꯍꯥꯟꯕ꯫ ꯀꯦꯃꯦꯔꯥ ꯅꯝꯃꯤꯉꯩ ꯑꯩ ꯊꯥꯗꯣꯛꯇꯣꯔꯦ꯫ ꯀꯅꯥ ꯅꯝꯗꯣꯏꯅꯣ, ꯃꯧꯔꯣ? ꯂꯣꯏꯔꯦ, ꯄꯟꯊꯧꯔꯦ꯫ ꯍꯦ! ꯕꯥꯕꯥ! ꯑꯗꯨꯗꯤ ꯍꯣꯠꯅꯗꯦꯗ꯫ ꯋꯥꯎ, ꯔꯣꯖꯨ, ꯐꯖꯕꯅ꯫ ꯑꯥꯔꯣꯁꯤ, ꯕꯥꯏ ꯕꯥꯏ, ꯕꯥꯏ ꯕꯥꯏ꯫ ꯇꯥꯇꯥ꯫ ꯕꯥꯏ ꯕꯥꯏ꯫ ꯂꯧꯒꯦ, ꯍꯥ? ꯑꯩꯈꯣꯏ ꯄ꯭ꯔꯣꯒ꯭ꯔꯥꯝ ꯄꯨꯝꯅꯃꯛ ꯂꯣꯏꯔꯦ, ꯆꯥꯅ ꯊꯛꯅ ꯂꯣꯏꯔꯦ, ꯑꯩꯈꯣꯏ ꯐꯦꯃꯤꯂꯤꯁꯨ ꯒꯦꯠ ꯇꯨꯒꯦꯗꯔ ꯑꯣꯏꯅ ꯂꯣꯏꯔꯦ꯫ ꯑꯗꯨꯒ ꯂꯣꯏꯗꯅ ꯍꯧꯖꯤꯛ ꯑꯩꯈꯣꯏ ꯕꯦꯛ ꯇꯧꯔꯅꯤ ꯁꯤꯂꯦꯠꯇ꯫ ꯈꯤꯇꯪ ꯃꯝꯕꯅꯤꯅ ꯈꯤꯇꯪ ꯑꯥꯔꯂꯤ ꯑꯩꯈꯣꯏ ꯆꯠꯀꯦ ꯍꯥꯏꯅ ꯈꯜꯂꯤ꯫ ꯑꯗꯨꯅ ꯑꯩꯈꯣꯏꯒꯤ ꯕ꯭ꯂꯣꯒꯁꯤ ꯁꯤꯗ ꯂꯣꯏꯁꯤꯜꯂꯦ꯫ ꯃꯌꯥꯝꯅ ꯑꯩꯈꯣꯏꯒꯤ ꯕ꯭ꯂꯣꯒ ꯄꯥꯝꯕꯤꯔꯗꯤ ꯂꯥꯏꯛ, ꯁꯤꯌꯥꯔ ꯇꯧꯕꯤꯌꯨ꯫ ꯑꯗꯨꯒ ꯑꯩꯈꯣꯏꯒꯤ ꯌꯨꯇ꯭ꯌꯨꯕ ꯆꯦꯅꯦꯜ ꯂꯩꯔꯥꯡ ꯕ꯭ꯂꯣꯒꯁꯇ ꯃꯌꯥꯝ ꯁꯕꯁꯀ꯭ꯔꯥꯏꯕ ꯇꯧꯕꯤꯌꯨ꯫ Thank you.